Hello guys, welcome back to my another video. ꯃꯌꯥꯝ ꯅꯨꯡꯉꯥꯏꯔꯤꯕꯣ? ꯅꯨꯡꯉꯥꯏꯔꯝꯒꯅꯤꯁꯨ ꯈꯜꯂꯤ꯫ ꯅꯨꯡꯉꯥꯏꯅꯁꯨ ꯚꯤꯗꯤꯑꯣꯁꯦ ꯌꯥꯎꯁꯪ ꯊꯟꯗ꯭ꯔꯥ ꯆꯥꯕꯩꯅꯤ꯫ ꯑꯗꯣ ꯌꯥꯎꯁꯪ ꯊꯟꯗ꯭ꯔꯥꯁꯦ ꯈꯔꯗꯤ ꯊꯦꯡꯉꯦ ꯑꯩꯈꯣꯏꯒꯤꯁꯦ꯫ ꯀꯩꯒꯤꯅꯣ ꯍꯥꯏꯕꯗꯤ ꯑꯩꯈꯣꯏꯒꯤ ꯆꯥꯃꯤꯟꯅꯔꯤꯕ ꯆꯤꯆꯦ ꯑꯃ ꯑꯃ ꯌꯥꯎꯔꯤꯕꯁꯤꯡꯗꯣ ꯃꯣꯏꯁꯨ ꯑꯣꯖꯥꯁꯨ ꯑꯣꯏꯔꯕꯅꯤꯅ ꯊꯕꯛ ꯆꯤꯟꯅꯕꯅꯤꯅ ꯆꯥꯗ꯭ꯔꯦ꯫ ꯑꯗꯣ ꯉꯁꯤꯗꯤ ꯁꯟꯗꯦꯅꯤ꯫ ꯑꯗꯣ ꯑꯩꯈꯣꯏ ꯃꯌꯥꯝ ꯄꯨꯜꯂꯒ ꯉꯁꯤ ꯆꯥꯅꯔꯁꯦ꯫ ꯑꯩꯗꯤ ꯂꯣꯏꯁꯤꯟꯕ ꯂꯣꯏꯔꯦ꯫ ꯑꯗꯣ ꯃꯌꯥꯝ, ꯑꯩ ꯚꯤꯗꯤꯑꯣ ꯌꯥꯝ ꯇꯣꯏꯅ ꯊꯥꯡꯒꯠꯂꯛꯄ ꯉꯝꯗꯦ, ꯃꯔꯝꯗꯤ ꯑꯩ ꯁ꯭ꯇꯨꯗꯦꯟ ꯑꯃ ꯑꯣꯏꯕꯅꯤꯅ ꯚꯤꯗꯤꯑꯣꯁꯦ ꯇꯣꯏ ꯇꯣꯏꯅ ꯊꯥꯡꯒꯠꯄꯁꯦ ꯑꯩꯁꯨ ꯉꯝꯗꯦꯕ꯫ ꯑꯗꯣ ꯃꯌꯥꯝ, ꯑꯩ ꯚꯤꯗꯤꯑꯣ ꯇꯣꯏꯅ ꯊꯥꯡꯒꯠꯂꯛꯀꯦ ꯍꯥꯏꯅ ꯌꯦꯡꯗꯕ ꯇꯧꯕꯤꯒꯅꯨ꯫ ꯁꯨꯝ ꯍꯧꯖꯤꯛ ꯂꯥꯏꯛ, ꯁꯕꯁꯀ꯭ꯔꯥꯏꯕꯁꯦ ꯈꯤꯇꯪ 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 ꯇꯧꯅ ꯍꯦꯟꯒꯠꯂꯛꯑꯦꯕꯀꯣ ꯃꯌꯥꯝ꯫ ꯑꯗꯣ ꯃꯌꯥꯝ ꯁꯨꯃꯥꯏꯅ ꯁꯨꯝ ꯑꯩꯒꯤ ꯁꯞꯄꯣꯔꯠ ꯇꯧꯕꯤꯌꯨ, ꯑꯩꯁꯨ ꯃꯊꯪ ꯃꯊꯪ ꯊꯥꯡꯒꯠꯆꯔꯛꯀꯅꯤ꯫ ꯃꯌꯥꯝ, ꯑꯩꯒꯤ ꯕꯦꯛꯒ꯭ꯔꯥꯎꯟꯁꯦ ꯏꯒꯅꯣꯔ ꯇꯧꯕꯤꯌꯨ, ꯑꯩꯈꯣꯏꯒꯤ ꯌꯨꯝꯁꯦ ꯁꯥꯔꯤꯕꯅꯤꯅꯀꯣ, ꯑꯩ ꯌꯨꯝ ꯑꯁꯥꯕ ꯃꯅꯨꯡꯗꯅꯦ ꯑꯩꯅ ꯚꯤꯗꯤꯑꯣ ꯁꯦꯝꯃꯤꯁꯦ꯫ ꯑꯩꯒꯤ ꯔꯨꯝ ꯑꯣꯏꯗꯣꯏꯅꯤꯀꯣ ꯑꯗꯣ꯫ ꯂꯣꯏꯁꯟꯕ ꯂꯣꯏꯔꯦ꯫ ꯑꯩꯒꯤ ꯗ꯭ꯔꯦꯁ ꯄꯨꯔꯥ ꯉꯁꯤ ꯔꯦꯗꯅꯤ꯫ ꯑꯩꯈꯣꯏ ꯆꯤꯆꯦ ꯍꯣꯏ ꯂꯥꯛꯑꯦ ꯊꯟꯗ꯭ꯔꯥ ꯆꯥꯕꯒꯤ꯫ ꯑꯩꯒꯤ ꯆꯦꯡꯁꯨ ꯄꯥꯏꯕꯤꯔꯣ ꯅꯠꯇ꯭ꯔꯥ? ꯑꯩ ꯍꯧꯖꯤꯛ ꯊꯣꯛꯑꯦ꯫ ꯅꯣꯏ ꯄꯦꯁꯦ ꯄꯥꯏꯔꯨꯁꯦ꯫ ꯄꯥꯏ ꯄꯥꯏꯔꯨꯅꯨ, ꯑꯩ ꯁꯨꯝ ꯄꯥꯏꯒꯦ꯫ ꯑꯩꯒꯤ ꯀꯦꯃꯦꯔꯥꯁꯦ ꯈꯔ ꯅꯤꯛꯑꯦ, ꯀꯩꯒꯤꯅꯣ ꯍꯥꯏꯔꯗꯤ ꯑꯩ ꯃꯈꯣꯡꯁꯦ ꯈꯔ ꯆꯤꯛꯑꯦ꯫ ꯆꯦꯟ ꯆꯠꯄꯗ ꯃꯈꯣꯡꯁꯦ ꯈꯔ ꯁꯣꯛꯈ꯭ꯔꯦ, ꯑꯗꯨꯒꯤ ꯀꯦꯃꯦꯔꯥ ꯊꯣꯛ ꯊꯣꯛ ꯅꯣꯝ꯫ ꯆꯦ ꯕꯟꯗꯥ ꯆꯥ ꯆꯠꯂꯤꯅꯤ, ꯃꯈꯣꯡ ꯁꯦꯛ ꯁꯦꯛꯅ꯫ ꯎꯄꯥꯏ ꯂꯩꯇꯦ ꯃꯥꯒꯤ, ꯀꯩꯗꯧꯗꯣꯏꯅꯣ? ꯃꯌꯥꯝ, ꯍꯧꯖꯤꯛ ꯑꯩꯈꯣꯏ ꯏꯃꯥꯟꯅꯕꯤ ꯁꯥꯅꯨ ꯍꯣꯏꯗꯅꯤ ꯆꯥꯗꯣꯏꯁꯦ꯫ ꯑꯩꯈꯣꯏ ꯏꯅꯥꯎꯅꯨꯄꯥ ꯃꯌꯥꯝ ꯊꯕꯛ ꯁꯨꯔꯤ꯫ ꯀꯩ ꯊꯕꯛ ꯁꯨꯏꯅꯣ? ꯄꯩꯁꯥ ꯀꯌꯥꯝ ꯇꯥꯜꯂꯒꯦ? ꯍꯥ? 5000? ꯅꯪꯗꯤ? ꯂꯦꯕꯔ? ꯌꯥꯝ ꯊꯕꯛ ꯁꯨꯔꯤ꯫ ꯑꯦ, ꯂꯨꯄꯥ 10꯫ ꯍꯥ? ꯍꯥꯖꯤꯔꯥ ꯂꯨꯄꯥ 10꯫ ꯁꯤ ꯂꯦꯕꯔ ꯃꯌꯥꯝ ꯑꯩꯈꯣꯏ ꯌꯨꯝꯗ ꯌꯧꯔꯦ꯫ ꯑꯩꯈꯣꯏ ꯆꯥꯅꯕ ꯌꯨꯝꯗꯣ꯫ ꯕꯥꯞꯔꯦ, ꯃꯥꯏꯛꯀꯁꯨ ꯈꯤꯜꯂꯤꯍꯦ꯫ ꯑꯩꯈꯣꯏ ꯐꯟꯗ꯭ꯔꯥꯁꯦ ꯉꯁꯤ ꯅꯨꯡꯉꯥꯏꯗꯣꯔꯤ꯫ ꯃꯥꯏꯛꯁꯨ ꯈꯤꯟꯊꯔꯦ꯫ ꯆꯦꯡ꯫ ꯃꯥꯏꯛ ꯈꯤꯜꯂꯤꯔꯣ? ꯍꯥ? ꯀꯩ ꯀꯩ ꯇꯧꯔꯒꯦ ꯚꯥꯏ? ꯍꯥ? ꯀꯩ ꯀꯩ ꯇꯧꯔꯒꯦ? ꯑꯩꯈꯣꯏꯔꯣ? ꯏꯔꯨꯖꯊꯣꯛꯑꯦ꯫ ꯖꯄꯥꯟ ꯆꯥꯔꯦ꯫ ꯑꯇꯩ ꯀꯩꯅꯣ ꯆꯥꯗꯣꯏꯁꯤ? ꯍꯧꯖꯤꯛ ꯌꯧꯔꯦ ꯌꯨꯝꯗ ꯑꯩꯈꯣꯏꯒꯤ ꯆꯧ꯫ ꯑꯩꯈꯣꯏ ꯆꯧ ꯍꯥꯏꯕꯗꯤ ꯆꯤꯆꯦ꯫ ꯂꯥꯛꯃꯟꯗꯗꯅ ꯑꯩꯅ ꯁꯣꯏꯕꯤꯔꯤꯕ ꯉꯥꯏꯍꯥꯛ꯫ ꯁꯤꯡꯖꯨ ꯁꯣꯏꯔꯦ, ꯃꯥꯅ ꯁꯤꯡꯖꯨ ꯁꯣꯏ ꯂꯩꯔꯝꯃꯦ꯫ ꯃꯇꯦꯡ ꯍꯥꯏꯗꯣ꯫ ꯃꯇꯦꯡ꯫ ꯂꯩꯁꯥꯕꯤꯒꯤ꯫ ꯑꯗꯨꯒ ꯑꯩ ꯑꯇꯩꯗꯤ ꯀꯩ ꯍꯥꯏꯅꯤꯡꯕ? ꯑꯩ ꯀꯩ ꯍꯥꯏꯅꯤꯡꯕ ꯍꯥꯏꯕꯨ ꯆꯥꯛꯁꯨ ꯊꯦꯡꯈꯔꯦ꯫ ꯀꯅꯥ ꯊꯣꯡ? ꯅꯪ ꯊꯣꯡꯗꯣꯏꯔꯣ? ꯑꯩ ꯊꯣꯡꯉꯣꯏ꯫ ꯂꯩꯁꯥꯕꯤ ꯊꯣꯡꯗꯣꯏꯅꯤ꯫ ꯅꯤꯉꯣꯜ ꯃꯆꯥ꯫ ꯁꯤꯡꯖꯨ ꯈꯨꯁꯣꯏꯁꯦ ꯐꯖꯗ꯭ꯔꯣ? ꯃꯩꯇꯩꯒꯤ ꯁꯤꯡꯖꯨ ꯈꯨꯁꯣꯏ ꯍꯥꯏꯗꯣ ꯁꯤꯅꯤ꯫ ꯅꯤꯉꯣꯜ ꯃꯆꯥ ꯀꯅꯥꯝꯁꯨ ꯂꯥꯛꯑꯣꯏ꯫ ꯁꯤꯅ ꯉꯥ ꯂꯣꯏ ꯆꯥꯗꯣꯔꯒ, ꯌꯦꯔꯨꯝ ꯃꯉꯥ ꯃꯉꯥ ꯆꯥꯗꯣꯔꯒ꯫ ꯁꯤꯡꯖꯨꯒꯤ꯫ ꯁꯤꯅ ꯀꯩ ꯀꯩꯅꯣ ꯇꯥꯛꯄꯤꯔꯣ ꯃꯌꯥꯝ꯫ ꯌꯦꯅꯝ ꯍꯥꯏꯗꯣ꯫ ꯂꯣꯏ꯫ ꯑꯁꯤꯅ ꯂꯐꯨ ꯊꯔꯣ꯫ ꯁꯤꯡꯖꯨꯗ ꯍꯥꯞꯇꯥꯗꯣꯏꯔꯣ? ꯁꯤꯡꯖꯨꯗ ꯍꯥꯞꯇꯣꯏꯕ꯫ ꯑꯠꯆꯥ꯫ ꯑꯁꯤꯅ ꯂꯤꯂꯤ ꯃꯅꯦꯝꯕꯣꯛ, ꯂꯐꯨ ꯊꯔꯣ꯫ ꯑꯁꯤꯅ ꯁꯤꯅ ꯀꯩ? ꯇꯣꯅꯤꯡꯈꯣꯛ꯫ ꯁꯤꯅ ꯁꯤ, ꯀꯩꯅꯣ꯫ ꯑꯁꯤ ꯑꯩꯈꯣꯏ ꯂꯩꯁꯥꯕꯤꯁꯦ ꯅꯪꯅ ꯂꯣꯏꯅ ꯂꯧꯔꯕꯣ ꯀꯣꯟꯇꯦꯛ? ꯍꯣꯏ, ꯂꯧꯔꯦ꯫ ꯑꯠꯆꯥ꯫ ꯂꯩꯁꯥꯕꯤꯁꯤꯡꯅ ꯑꯌꯥꯕ ꯌꯥꯅ ꯑꯩꯅ ꯀꯣꯟꯇꯦꯛ ꯂꯧꯖꯔꯦ꯫ ꯑꯠꯆꯥ꯫ ꯆꯥꯛꯁꯨ ꯑꯗꯨꯝ ꯅꯪ ꯊꯣꯡꯕꯤꯔꯣ, ꯑꯩꯈꯣꯏ ꯁꯨꯝ ꯆꯥꯔꯒ ꯁꯨꯝ ꯆꯠꯈ꯭ꯔꯒꯦ ꯅꯠꯇ꯭ꯔꯣ? ꯑꯗꯨꯗꯤ ꯂꯩꯁꯥꯕꯤꯒꯤ ꯑꯌꯥꯕ ꯄꯤꯗ꯭ꯔꯤ꯫ ꯌꯨꯇꯨꯕꯇ ꯇꯥꯔꯦ꯫ ꯃꯤ ꯒ꯭ꯔꯨꯞ ꯑꯃ ꯏꯁꯩ ꯊꯥꯅꯕ ꯀꯟꯅ ꯍꯣꯠꯅꯔꯤ ꯃꯌꯥꯝ꯫ ꯀꯩ ꯍꯥꯏꯅꯤꯡꯕ? ꯑꯣꯏ꯫ ꯃꯌꯥꯝ ꯀꯅꯦꯛ ꯑꯣꯏꯔꯦ꯫ ꯑꯗꯨꯒ ꯑꯩ ꯑꯩ ꯊꯥꯖꯔꯛꯀꯦ꯫ ꯑꯩꯈꯣꯏ ꯏꯃꯥꯟꯅꯕꯤꯒꯤ ꯑꯉꯥꯡ ꯑꯣꯏꯔꯤꯉꯩ ꯐꯣꯇꯣ꯫ ꯃꯌꯥꯝ ꯑꯩꯈꯣꯏꯅ ꯂꯥꯛꯄꯗ ꯊꯦꯡꯗꯅ ꯇꯧꯔꯤꯔꯥ ꯈꯪꯗꯦ, ꯃꯣꯏ ꯍꯤꯟꯖꯥꯡꯒ ꯂꯣꯏ ꯁꯣꯏꯅ ꯂꯩꯔꯝꯃꯦ꯫ ꯍꯧꯖꯤꯛ ꯃꯌꯥꯝ ꯈꯥꯡ ꯊꯥꯡꯒꯠꯂꯦ, ꯍꯣꯠꯅꯅꯕ ꯇꯧꯔꯤ꯫ ꯃꯌꯥꯝ, ꯑꯩꯈꯣꯏ ꯉꯥ ꯁꯤꯗ ꯂꯩꯖꯔꯦ꯫ ꯉꯥꯁꯦ ꯀꯦꯖꯤ 5ꯔꯣꯝꯅꯦ꯫ ꯑꯩꯈꯣꯏ ꯃꯤ ꯌꯥꯝꯗꯕꯅꯤꯅ ꯃꯤ 10ꯃꯨꯛꯇꯪꯅꯤꯅ ꯀꯦꯖꯤ 5ꯃꯨꯛꯇꯪ ꯂꯧꯔꯦ꯫ ꯍꯥꯏ, ꯁꯣꯔꯤ꯫ ꯏꯁꯩ ꯊꯥꯕ ꯍꯧꯖꯔꯦ ꯍꯧꯖꯤꯛ ꯑꯩꯈꯣꯏꯒꯤ꯫ ꯉꯁꯤꯒꯤ ꯄꯥꯔꯇꯤꯁꯦ꯫ ꯍꯥ? ꯁꯦ ꯑꯩꯈꯣꯏꯒꯤ ꯏꯅꯥꯎꯅꯨꯄꯤ, ꯁꯤꯁꯦ ꯑꯩꯈꯣꯏꯒꯤ ꯏꯅꯥꯎꯅꯨꯄꯤ ꯂꯛꯁꯃꯤ, ꯃꯥꯒꯤꯅ ꯄꯤꯌꯥ꯫ ꯉꯁꯤ ꯐꯟꯗ꯭ꯔꯥꯁꯦ ꯀꯌꯥꯝ ꯆꯠꯊꯗꯣꯏꯅꯣ ꯍꯥꯏꯔꯣ ꯃꯌꯥꯝ꯫ ꯌꯥꯝ ꯄꯤꯕ, ꯌꯥꯝ ꯆꯠꯊꯣꯛꯑꯅꯤꯗ꯫ ꯂꯣꯏ ꯆꯥꯔꯝꯗ꯭ꯔꯥ? ꯉꯝꯒꯅꯤꯗ꯫ ꯍꯣꯏ, ꯂꯩꯁꯥꯕꯤ ꯃꯌꯥꯝ꯫ ꯀꯩ ꯇꯧꯔꯤꯅꯣ? ꯐꯗꯤꯒꯣꯝ ꯃꯜꯂꯤ꯫ ꯃꯀꯣꯛꯁꯦ ꯆꯥꯎꯃꯟꯈꯤꯗꯅ ꯀꯛꯄ ꯉꯝꯗ꯭ꯔꯦ꯫ ꯁꯦ, ꯃꯥꯅ ꯅꯝꯕ꯭ꯔꯣ-ꯁꯦ, ꯁꯦ, ꯂꯣꯏꯔꯦ꯫ ꯍꯥꯞꯆꯜꯂꯣ꯫ ꯌꯥꯔꯦ, ꯌꯥꯔꯦ꯫ ꯉꯥ ꯍꯥꯞꯄ ꯍꯧꯔꯦ ꯍꯧꯖꯤꯛ ꯅꯤꯀꯤꯇꯥꯅ꯫ ꯑꯩꯈꯣꯏ ꯃꯣꯔꯣꯛꯁꯨ ꯇꯞꯅ ꯄꯨꯔꯛꯑꯦ ꯍꯧꯖꯤꯛ꯫ ꯅꯨꯡꯁꯤꯕ ꯌꯥꯡꯆꯥꯛ, ꯑꯍꯥꯎꯕ ꯌꯥꯡꯆꯥꯛ, ꯌꯥꯡꯆꯥꯛ ꯌꯥꯎꯗꯅ ꯚꯟꯗ꯭ꯔꯥꯁꯦ ꯍꯥꯎꯕꯇꯦ꯫ ꯍꯧꯖꯤꯛꯁꯦ ꯑꯩꯅ ꯈꯣꯛꯇꯣꯔꯕꯅꯤ ꯌꯣꯡꯆꯥꯛꯁꯦ꯫ ꯃꯔꯨꯁꯨ ꯌꯥꯝ ꯐꯖꯩ꯫ ꯌꯣꯡꯆꯥꯛꯁꯦ ꯈꯣꯛꯇꯗ꯭ꯔꯣꯕꯅꯤ꯫ ꯑꯩꯈꯣꯏ ꯏꯃꯥꯟꯅꯕꯤ ꯃꯧ ꯑꯣꯏꯈꯔꯦ꯫ ꯍꯥꯏ, ꯍꯥꯏ ꯇꯧꯔꯣ꯫ ꯀꯞꯄꯤꯔꯣ? ꯃꯤ ꯂꯣꯏ ꯀꯞꯍꯜꯂꯒꯦ ꯍꯥꯏꯔꯣ? ꯏꯃꯥꯟꯅꯕꯤ ꯀꯞꯄꯤ꯫ ꯑꯗꯨ ꯃꯌꯥꯝ, ꯑꯩꯈꯣꯏꯒꯤ ꯌꯣꯡꯆꯥꯛ ꯈꯣꯛꯄ ꯂꯣꯏꯔꯦ ꯍꯧꯖꯤꯛ꯫ ꯇꯤꯜꯍꯧꯁꯨ ꯁꯣꯏꯕ ꯂꯣꯏꯔꯦ꯫ ꯉꯥꯁꯨ ꯉꯧꯕ ꯂꯣꯏꯔꯦ꯫ ꯑꯗꯨꯝ ꯑꯩꯈꯣꯏ ꯅꯤꯀꯤꯇꯥꯅ ꯍꯧꯖꯤꯛ ꯆꯤꯆꯦ ꯑꯕꯦꯒ ꯅꯤꯀꯤꯇꯥꯒ ꯉꯥ ꯊꯣꯡꯉꯦ꯫ ꯍꯧꯖꯤꯛ ꯑꯩꯈꯣꯏ ꯌꯣꯡꯆꯥꯛ ꯍꯥꯞꯈ꯭ꯔꯕꯣ? ꯑꯝꯇ ꯑꯣꯜꯂꯣ ꯌꯦꯡꯒꯦꯅꯦ꯫ ꯌꯣꯡꯆꯥꯛꯁꯨ ꯍꯥꯞꯄꯦ꯫ ꯌꯣꯡꯆꯥꯛ ꯀꯃꯥꯏꯅ ꯍꯥꯞꯄꯦ ꯑꯝꯇ ꯎꯍꯜꯂꯨꯗꯣ꯫ ꯑꯩꯈꯣꯏ ꯌꯣꯡꯆꯥꯛꯁꯦ ꯁꯨꯃꯥꯏꯅ ꯍꯥꯞꯄꯦ, ꯎꯕ꯭ꯔꯣ ꯃꯌꯥꯝ? ꯆꯥꯛꯁꯨ ꯊꯣꯡꯕ ꯂꯣꯏꯔꯦ ꯑꯩꯈꯣꯏ꯫ ꯁꯂꯥꯝ ꯇꯧꯁꯤꯅ ꯑꯝꯇꯪ꯫ ꯍꯥ? ꯍꯥ? ꯀꯥꯞꯄꯔꯛꯀꯦ꯫ ꯀꯣꯟꯅ ꯆꯥꯛ ꯆꯥꯇꯣꯛꯑ ꯇꯧꯁꯤ꯫ ꯃꯌꯥꯝ ꯑꯩꯒꯤ ꯆꯦꯅꯦꯜꯗ ꯂꯥꯏꯛ ꯑꯦꯟ ꯁꯕꯁꯀ꯭ꯔꯥꯏꯕ ꯇꯧꯕꯤꯌꯨ꯫ ꯃꯌꯥꯝ ꯉꯁꯤꯗꯤ ꯅꯨꯡꯁꯥ ꯌꯥꯝꯅ ꯁꯥꯏ꯫ ꯀꯂꯥꯡꯕꯅꯁꯨ ꯂꯣꯏꯔꯦ꯫ ꯑꯩꯈꯣꯏ ꯍꯧꯖꯤꯛ ꯊꯕꯛ ꯂꯣꯏꯅ ꯂꯣꯏꯔꯦ꯫ ꯂꯣꯏꯔꯒ ꯆꯥꯛ ꯊꯣꯡ ꯂꯣꯏꯔꯒ ꯈꯣꯠꯂꯒ ꯑꯃꯨꯛꯀ ꯊꯤꯔꯒ ꯈꯣꯠꯂꯒ ꯁꯟꯗꯣꯛꯑꯒ ꯁꯖꯥꯏꯔꯒ ꯃꯌꯥꯝ ꯇꯧꯔꯦ꯫ ꯃꯌꯥꯝ ꯑꯩꯒꯤ ꯕꯦꯛꯒ꯭ꯔꯥꯎꯟꯒꯤ ꯀꯩꯅꯣꯁꯦ ꯍꯥꯏꯗꯤ ꯈꯔ ꯅꯨꯡꯉꯥꯏꯇ꯭ꯔꯦ ꯇꯥꯕ, ꯃꯌꯥꯝ ꯋꯥꯔꯧꯕ ꯌꯥꯗꯦ꯫ ꯈꯨꯁꯤ ꯐꯨꯔꯤꯠ ꯁꯥꯐꯝꯒꯤ ꯆꯦꯅꯦꯜꯗꯣ ꯃꯌꯥꯝ ꯂꯥꯏꯛ, ꯁꯕꯁꯀ꯭ꯔꯥꯏꯕ, ꯀꯣꯃꯦꯟ, ꯁꯤꯌꯔꯁꯨ ꯇꯧꯕꯤꯔꯣ꯫ देखा आपने लापरवाही का नतीजा है। ꯍꯧꯖꯤꯛ ꯑꯩꯈꯣꯏ ꯏꯃꯥꯟꯅꯕꯤꯁꯤꯡꯗ ꯀꯣꯏꯁꯟ ꯈꯔ ꯇꯧꯗꯣꯔꯤ ꯁꯨꯝ꯫ ꯌꯥ, ꯂꯥꯛꯑꯣ꯫ ꯆꯣ꯫ ꯑꯩꯈꯣꯏ ꯆꯤꯆꯦꯅ ꯁꯨꯝ ꯁꯤꯝꯄꯜ ꯀꯣꯏꯁꯟꯅꯤꯀꯣ꯫ ꯁꯨꯝ ꯀꯣꯟꯇꯦꯟꯁꯦ ꯈꯔ ꯕꯔꯥꯏꯅꯕꯗꯃꯛꯇꯅꯤ ꯃꯌꯥꯝ꯫ ꯇꯣꯇꯣꯏꯅꯨ ꯀꯩ ꯍꯥꯏꯔꯣ? ꯍꯪꯉꯣ ꯆꯟꯗ꯫ Three things you like in guy. What quality? Okay, three qualities that I like in guys. पहला, ꯂꯥꯏꯔꯤꯛ ꯍꯩꯇꯕ꯫ दूसरा, मुझसे लंबा होना चाहिए। तीसरा, लॉयल होना चाहिए। मोस्ट इम्पोर्टेंट यही है। अच्छा, ठीक है। Three things a sign of red flag and three things a sign of green flag. एक बात बोलो, हाँ, ये ग्रीन फ्लैग और रेड फ्लैग क्या है? ओके। तो बोलेगी, अभी बोलेगी। Explain me. Green flag मतलब इसमें जो क्या क्या क्वालिटी है? अच्छा क्वालिटी, अच्छा बंदा है तो ग्रीन फ्लैग होगा। लॉयल वाला बंदा। और जो बुरा है तो वो रेड फ्लैग होगा, जैसे कि आजकल मैक्सिमम होते हैं रेड। तो गाइस, मुझे सीरियसली मुझे पता नहीं है रेड ग्रीन क्या है। ꯑꯩ ꯀꯩꯁꯨꯝ ꯈꯪꯗꯦ ꯑꯁꯦꯡꯕꯒꯤ꯫ तो बोलो, इसमें मतलब ऐसा एक बंदे में तुम्हें कैसे पता चलेगा कि ये रेड फ्लैग है या ग्रीन फ्लैग है? ऐसा तीन क्वालिटी बताओ। ओके। तीन रेड फ्लैग का और तीन ग्रीन फ्लैग का। पहला, बहुत लड़कियों से बात करता है, तो जैसे रेड फ्लैग। दूसरा, गाली देता है। अच्छा। और तीसरा, स्मोक करता है। पीता हो चलेगा, पर स्मोक करने वाला नहीं चलेगा। और वो क्यों, वो क्यों? क्योंकि स्मोक पीने में और स्मोक करने में क्या डिफरेंस है? कभी कभी तो ठीक है, पर स्मोक तो एडिक्शन हो जाता है ना, तो अच्छा। बहुत खराब है। कैंसर हो गया तो दिक्कत हो जाएगा। अभी तमुल, हमारे यहाँ एक तमुल क्लाम दीदी है, अब वो स्टार्ट करेंगे। सुनीता, आपका फेवरेट चीज़ क्या है खाने में? खाने में वैसे ऐसा तो फर्स्ट प्रायोरिटी है मेरा, तामुल। नहीं, वैसे सुपारी, सुपारी, ठीक है, सुपारी। तामुल लवर मिल गया है। अच्छा, तो क्या बोलूँ मैं अभी? आप तामुल के लिए कितना हद तक गिर सकते हो? तामुल के लिए चोरी भी कर सकते हैं। Control, control. एक बात बोलो, हाँ, बॉयफ्रेंड के साथ लॉयल हो या तामुल के साथ लॉयल? तामुल के साथ। क्यों, वो क्यों? तामुल धोखा नहीं देता। अगर बॉयफ्रेंड ने बोला कि तामुल छोड़ दो, तो क्या करोगी? मुझे छोड़ दो। 40 रुपये। 40 या 50? 40। साले। मतलब डिस्काउंट दे रहा है ना, डिस्काउंट में। साले हम लोग से 50। ꯑꯩꯈꯣꯏ ꯕꯖꯥꯔ ꯇꯧꯔꯨꯕꯗꯣ ꯑꯩꯈꯣꯏ ꯆꯤꯆꯦꯁꯦ ꯆꯠꯂꯨꯏꯌꯦꯕ꯫ ꯑꯗꯣ ꯃꯥꯅ ꯍꯧꯖꯤꯛ ꯍꯥꯏꯗꯣꯏ ꯀꯩꯀꯩ ꯂꯩꯗꯣꯏꯅꯣ, ꯀꯩꯀꯩ ꯀꯃꯥꯏ ꯀꯃꯥꯏ ꯇꯧꯔꯦꯅ ꯆꯤꯆꯦ ꯍꯥꯏꯕꯤꯔꯣ꯫ ꯆꯤꯆꯦꯒꯤ ꯕꯣꯜꯇꯤ ꯕꯟ ꯑꯣꯏꯈ꯭ꯔꯦ꯫ ꯃꯌꯥꯝ ꯑꯝꯇ ꯂꯥꯡꯕꯤꯒꯅꯨꯕ, ꯄ꯭ꯂꯤꯖ꯫ ꯈꯣꯔꯣꯁ ꯇꯧꯔꯛꯏꯕ ꯌꯥꯝ ꯋꯥꯏ ꯉꯔꯥꯡꯁꯦ꯫ ꯑꯗꯨ ꯑꯩ ꯁꯦꯟꯗ꯭ꯔꯥ ꯆꯠꯂꯦ꯫ ꯒꯥꯔꯤ ꯚꯔꯥ ꯂꯨꯄꯥ 100 ꯂꯧꯈ꯭ꯔꯦ꯫ ꯅꯨꯡꯗꯥꯡꯅ ꯑꯩꯅ ꯂꯨꯄꯥ 20 ꯍꯦꯟꯅ ꯂꯧꯈ꯭ꯔꯦ꯫ ꯑꯗꯨ ꯂꯣꯏꯔꯒ ꯄꯣꯠ ꯆꯩꯅ ꯄꯣꯠ ꯆꯩ ꯇꯥꯡꯉꯤꯕ꯫ ꯍꯤꯡꯕ ꯉꯝꯃꯣꯏꯗ ꯃꯥꯜꯂꯦ ꯄꯨꯟꯁꯤꯁꯦ꯫ ꯄꯣꯠ ꯆꯩ ꯌꯥꯝ ꯇꯥꯡꯉꯤ꯫ अरे, कहना क्या चाहते हो? ꯑꯣꯔꯣꯅꯣꯗꯣꯏ ꯄꯩꯁꯥ ꯐꯪꯉꯒ ꯇꯧꯏꯕ꯫ ꯑꯣꯔꯣꯅꯣꯗꯣꯏ ꯍꯥꯞ ꯆꯥꯎꯔꯒꯦ ꯑꯩ꯫ ꯄꯦꯟꯁꯟ ꯆꯥꯒꯦ ꯍꯥꯏꯔꯣ? ꯍꯥ? ꯄꯦꯟꯁꯟ꯫ ꯃꯌꯥꯝ ꯃꯣꯗꯤ ꯎꯅꯕ ꯌꯧꯍꯟꯕꯤꯌꯨ꯫ ꯂꯥꯏꯛ, ꯁꯕꯁꯀ꯭ꯔꯥꯏꯕꯇꯨꯒꯤ ꯀꯣꯃꯦꯟ ꯂꯦꯞꯇꯅ ꯇꯧꯕꯤꯌꯨ꯫ ꯇꯛ, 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 ꯇꯛ꯫ So guys, ꯏꯃꯥꯟꯅꯕꯤ ꯑꯃ ꯚꯤꯗꯤꯑꯣ ꯁꯦꯝꯃꯤ꯫ ꯁꯤꯅꯤ꯫ ꯀꯩꯅꯣ ꯅꯨꯡꯁꯤꯠꯁꯦ? ꯋꯥꯎ, ꯅꯨꯡꯁꯤꯠꯁꯦ ꯌꯥꯝ ꯅꯨꯡꯉꯥꯏ ꯍꯥꯏꯕ꯫ ꯑꯌꯥ, ꯍꯥꯏ, ꯑꯩꯁꯦ ꯌꯥꯝꯅ ꯃꯌꯥꯝ ꯔꯤꯌꯦꯜ ꯑꯦꯟ ꯔꯤꯌꯦꯜ ꯍꯥꯏꯅ ꯍꯥꯏꯗ꯭ꯔꯥ? ꯁꯦ ꯃꯥꯅꯤ꯫ ꯊꯛꯇꯅ ꯐꯖꯗ꯭ꯔꯥ? ꯐꯖꯕꯅ ꯈꯥꯗꯗꯤ ꯌꯦꯡꯉꯨꯁꯦ ꯑꯝꯇꯪ꯫ गजब बेइज्जती है। ꯃꯌꯥꯝ ꯑꯩꯈꯣꯏꯒꯤ ꯍꯧꯖꯤꯛ ꯉꯥ ꯊꯣꯏꯗꯣꯛꯄ ꯍꯧꯔꯦ, ꯉꯥ ꯄꯨꯊꯣꯛꯄ ꯍꯧꯔꯦ꯫ ꯑꯩꯈꯣꯏ ꯇꯦꯡꯀꯣꯠꯇ ꯅꯪ ꯌꯦꯡꯉꯨꯅꯦ꯫ ꯉꯥꯁꯦ ꯊꯣꯡꯕꯁꯦ ꯍꯥꯎꯒꯗ ꯃꯥꯜꯂꯦꯀꯣ ꯃꯌꯥꯝ꯫ ꯃꯅꯝꯗꯤ ꯅꯨꯡꯁꯤꯕꯅ꯫ ꯁꯦ, ꯑꯩꯈꯣꯏ ꯉꯁꯥꯏꯒꯤ ꯌꯣꯡꯆꯥꯛꯇꯨꯅꯤ, ꯄꯔꯦꯡ ꯁꯥꯕꯗꯣ꯫ ꯁꯦ ꯌꯦꯟꯊꯔꯛꯇꯨꯅꯤ ꯃꯊꯪ ꯃꯊꯪ꯫ ꯁꯤꯅ ꯉꯥ ꯃꯀꯣꯛ, ꯁꯤꯅ ꯉꯥ ꯃꯇꯨꯝ, ꯑꯁꯤꯅ ꯉꯥ ꯊꯣꯡꯕ꯫ ꯃꯌꯥꯝ ꯍꯧꯖꯤꯛ ꯍꯦꯟꯖꯥꯡ ꯄꯨꯔꯦ꯫ ꯃꯌꯥꯝ ꯌꯦꯡꯉꯦ ꯑꯝꯇꯪ꯫ ꯍꯥꯏ ꯂꯥꯎꯔꯧꯅꯦ꯫ ꯍꯥꯏ ꯃꯌꯥꯝ꯫ ꯍꯥꯏ ꯃꯌꯥꯝꯁꯦ꯫ ꯍꯔꯤꯕꯣꯂꯥ ꯂꯥꯎꯗ꯭ꯔꯕꯣ? ꯂꯥꯎꯔꯦ꯫ ꯑꯩ ꯇꯤꯜꯍꯧ ꯍꯥꯞꯇ꯭ꯔꯣ? ꯑꯃꯨꯛꯀ ꯂꯥꯎꯁꯤꯁꯦ꯫ ꯍꯔꯤꯕꯣꯂꯥ! ꯑꯩꯈꯣꯏꯒꯤ ꯌꯥꯎꯁꯪ ꯐꯟꯗ꯭ꯔꯥ ꯆꯥꯔꯅꯤ ꯍꯧꯖꯤꯛ꯫ ꯂꯣꯏ ꯈꯥꯏꯅ ꯂꯣꯏꯔꯦ꯫ ꯃꯌꯥꯝ ꯍꯤꯟꯖꯥꯡ ꯍꯥꯎꯕ꯭ꯔꯣ? ꯍꯥꯎꯔꯤ꯫ ꯍꯥ? ꯃꯌꯥꯝ ꯁꯤꯡꯖꯨ ꯌꯥꯝ ꯍꯥꯎꯋꯦ꯫ ꯇꯣ ꯒꯥꯏꯁ, ꯑꯩꯈꯣꯏ ꯍꯧꯖꯤꯛ ꯆꯥꯅ ꯂꯣꯏꯔꯦ꯫ ꯑꯗꯨ ꯂꯣꯏꯔꯒ ꯑꯩꯈꯣꯏ ꯍꯧꯖꯤꯛ ꯀꯣꯜ ꯂꯤꯛ ꯐꯦꯡꯅꯕ ꯄꯨꯊꯣꯛꯈ꯭ꯔꯦ꯫ ꯁꯥꯅꯨ ꯂꯨꯈꯥꯛ ꯁꯦꯡꯉꯤ꯫ ꯑꯩꯈꯣꯏ ꯏꯅꯥꯎꯅꯨꯄꯤꯅꯁꯨ ꯄꯨꯁꯟꯈ꯭ꯔꯦ꯫ ꯅꯨꯡꯁꯤꯠꯁꯦ ꯌꯥꯝ ꯀꯟꯅ ꯁꯤꯠꯂꯤ ꯒꯥꯏꯁ꯫ ꯀꯩꯒꯤꯅꯣ ꯈꯪꯗꯦ, ꯅꯨꯡꯁꯤꯠꯁꯦ ꯉꯁꯤ ꯈꯨꯁꯤꯠ ꯑꯃ ꯁꯤꯠꯂꯤ꯫ ꯆꯥꯛ ꯆꯥꯕꯁꯨ ꯃꯊꯣꯡ ꯃꯔꯝ ꯑꯝꯇ ꯈꯪꯗ꯭ꯔꯦ꯫ ꯃꯌꯥꯝ ꯑꯩꯈꯣꯏ ꯍꯧꯖꯤꯛ ꯀꯣꯜ ꯂꯤꯛ ꯐꯦꯡꯉꯒꯦ꯫ ꯆꯥꯛ ꯆꯥꯔꯦ꯫ ꯍꯥꯏꯃꯦ꯫ ꯈꯔ ꯗꯦꯃꯣ ꯇꯧꯔꯣ꯫ ꯃꯌꯥꯝ ꯑꯩꯈꯣꯏ ꯍꯧꯖꯤꯛ ꯄꯣꯠꯆꯩ ꯑꯃ ꯇꯧꯗ꯭ꯔꯤ꯫ ꯕꯤꯟꯗꯤꯁꯦ ꯅꯝꯃꯒ ꯀꯩ ꯃꯥꯜꯂꯤ ꯌꯦꯡꯗꯣꯏꯅꯦ꯫ ꯃꯧ ꯑꯅꯧꯕꯤ ꯃꯥꯜꯂꯤ꯫ ꯂꯦꯡꯉꯣ, ꯂꯦꯡꯉꯣ, ꯂꯥꯛꯑꯣ꯫ ꯂꯥꯛꯑꯣ, ꯂꯥꯛꯑꯣ꯫ ꯁꯣꯝꯗ ꯁꯤꯒ ꯂꯩꯌꯨ꯫ ꯌꯥꯔꯦ꯫ ꯕꯤꯟꯗꯤ, ꯕꯤꯟꯗꯤ꯫ ꯑꯃꯁꯨ ꯅꯝꯅꯤꯡꯉꯦ ꯃꯥꯏꯗꯣ꯫ ꯌꯥꯔꯦ, ꯁꯣ ꯑꯣꯐ ꯂꯣꯏꯔꯦ꯫ ꯑꯁ, ꯄꯛꯄ꯭ꯔꯥ? ꯃꯌꯥꯝ ꯄꯛꯄ꯭ꯔꯥ? ꯃꯌꯥꯝ ꯄꯛꯄ꯭ꯔꯥ? ꯄꯛꯑꯦ, ꯄꯛꯑꯦ, ꯃꯥ ꯄꯨꯔꯥ ꯄꯛꯑꯦ꯫ ꯄꯛꯑꯦ, ꯄꯛꯑꯦ꯫ ꯍꯟꯗꯛꯀꯤꯁꯤꯅ मालूम है, तेरे बाप को मत सिखा, चल। ꯁꯤ ꯁꯦꯀꯦꯟꯒꯤ꯫ ꯃꯌꯥꯝ, ꯑꯩꯒꯤ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ꯫ ꯃꯌꯥꯝ, ꯑꯩꯒꯤ ꯚꯤꯗꯤꯑꯣꯁꯦ ꯂꯥꯏꯛ ꯑꯦꯟ ꯁꯕꯁꯀ꯭ꯔꯥꯏꯕ ꯇꯧꯕꯤꯌꯨ, ꯐꯣꯂꯣ ꯇꯧꯕꯤꯌꯨ, ꯁꯤꯌꯔꯁꯨ ꯇꯧꯕꯤꯌꯨ, ꯀꯃꯦꯟꯁꯨ ꯇꯧꯕꯤꯌꯨ꯫ ꯃꯊꯪꯗꯁꯨ ꯑꯗꯨꯝ ꯊꯥꯡꯒꯠꯂꯛꯀꯅꯤ ꯑꯇꯣꯞꯄ ꯀꯟꯇꯦꯟ꯫ और अगर तुम लोग नए हो तो सब्सक्राइब करो, वो जो लाल वाला बटन है उस पर फूट फेंक के मारो या फिर मोमबत्ती, मुझे नहीं पता, बस क्लिक हो जाना चाहिए।